ꯁ꯭ꯔꯤ ꯕꯤꯔꯦꯟꯅ ꯍꯥꯏꯔꯤꯕ ꯃꯍꯥꯛꯁꯤ ꯀꯅꯥꯅꯣ? ꯅꯝꯕꯔ 1 ꯑꯩ ꯍꯪꯅꯤꯡꯉꯦꯕ꯫ Who are you? ꯅꯪ ꯀꯅꯥꯅꯣ? ꯅꯪꯁꯦ ꯀꯔꯤ ꯑꯣꯏꯔꯤ ꯃꯅꯤꯄꯨꯔꯒꯤ? ꯆꯤꯐ ꯃꯤꯅꯤꯁꯇꯔ ꯑꯃ ꯍꯥꯏꯕꯁꯦ, ꯆꯤꯐ ꯃꯤꯅꯤꯁꯇꯔ ꯑꯃꯒꯤ ꯐꯪꯁꯟ ꯀꯔꯤꯅꯣ? ꯀꯣꯟꯁꯇꯤꯇ꯭ꯌꯨꯁꯟꯅ ꯄꯤꯔꯤꯕ ꯄꯋꯥꯔꯗꯨꯗ ꯆꯤꯐ ꯃꯤꯅꯤꯁꯇꯔ ꯑꯃꯅ ꯀꯔꯤ ꯇꯧꯕ ꯌꯥꯏ ꯍꯥꯏꯕꯁꯤꯡ ꯅꯁꯥ ꯈꯪꯉꯛꯇ꯭ꯔꯦꯕ꯫ ꯃꯍꯥꯛꯁꯦ ꯑꯩꯈꯣꯏꯒꯤ ꯂꯝꯂꯩꯃ ꯑꯣꯛꯅꯔꯒ ꯆꯣꯏꯔꯣꯟ ꯐꯥꯔꯣꯟ ꯂꯣꯟꯕ ꯃꯤꯒ ꯆꯞ ꯃꯥꯟꯅꯔꯦꯕ ꯍꯧꯖꯤꯛꯁꯦ꯫ ꯃꯥꯅ ꯄꯥꯏꯔꯤꯕ ꯆꯤꯐ ꯃꯤꯅꯤꯁꯇꯔꯁꯨ ꯑꯣꯏꯔꯤꯕ, ꯍꯣꯝ ꯃꯤꯅꯤꯁꯇꯔꯁꯨ ꯑꯣꯏꯔꯤꯕ ꯃꯥꯅ, ꯃꯥꯒꯤ ꯃꯈꯥꯗ ꯂꯩꯔꯤꯕ ꯏꯟꯇꯦꯂꯤꯖꯦꯟꯁ ꯗꯤꯄꯥꯔꯠꯃꯦꯟꯅ ꯊꯥ 15 ꯄꯥꯎ ꯄꯤꯔꯛꯇ꯭ꯔꯦ ꯍꯥꯏꯗꯅ ꯄ꯭ꯔꯖꯥꯗ ꯑꯄꯤꯜ ꯇꯧꯕ ꯉꯝꯃꯤꯕꯁꯦ, who are you? ꯁꯤꯅꯤ ꯑꯩꯅ ꯂꯥꯛꯏꯁꯦ꯫ ꯅꯪ ꯃꯅꯤꯄꯨꯔꯒꯤ ꯀꯔꯤ ꯑꯣꯏꯔꯤꯒꯦ? ꯀꯔꯤꯝ ꯑꯣꯏꯗ꯭ꯔꯦ꯫ You are nothing. ꯅꯪ ꯀꯔꯤꯝ ꯑꯣꯏꯗ꯭ꯔꯦ꯫ ꯑꯁꯦꯡꯕꯗꯨꯅꯦ ꯑꯩꯅ ꯍꯥꯏꯖꯔꯤꯁꯦ, ꯁꯥꯎꯕꯤꯒꯅꯨ ꯕꯣꯟꯙꯨ꯫ ꯆꯤꯐ ꯃꯤꯅꯤꯁꯇꯔ ꯑꯃ ꯑꯣꯏꯕꯗ ꯅꯠꯇꯅ ꯍꯣꯝ ꯃꯤꯅꯤꯁꯇꯔꯁꯨ ꯄꯥꯏꯔꯤꯕ ꯁ꯭ꯇꯦꯠ ꯑꯃꯒꯤ ꯍꯣꯝ ꯗꯤꯄꯥꯔꯠꯃꯦꯟꯒꯤ ꯃꯈꯥꯗ ꯂꯩꯕ ꯏꯟꯇꯦꯂꯤꯖꯦꯟꯁ ꯗꯤꯄꯥꯔꯠꯃꯦꯟꯅ